लाल लाल मरत गोरखा रेजिमेंट Sina hani bisa mai ki pija ki pija utri bai je ai malan ni nai ai bai upar thong ai good morning mayam good morning police ne ngok sai kan ji mu ngok sai lu sai ai wa de hu wa de kan to ila na तुम बोगे तल non khale wang fajara yin jinya फजबना कहीं फजबना से पाए जनम की मेरा बजे नंग नांग मुझे ला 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 hello mayam khoi ngasi mai cha ko family ngasi morning walk thole ko bo jo video jawning de ba mini non tha kare no ko da je ne चलो जी भाई चलो जी ने जी भाई चलो खोंग ना बगे के वॉकिंग लदा खोंग ना बगे मॉर्निंग वॉक सिर ले मैम साल sunflower है marigold फजना सात्रा फज सातने हिंगोन फजबा जबा हिंगोन हंगाम मैम थारे दुगा सना कंदा हंगाम फजबा असुम सुम वांगना लहिरा उरी मैम से उरी को फजस hakta uri na sai se uri bagane na futrit phuna ban sagare ne ku phoja mani ku phoja phadi gom ma sang thai पहले चलेगा वही हाँ बड़ा वाला साइड में जो खड़ा रहना तो अपर में इधर भी दिखाई दे रहा है व्हाइट कलर का हो जाएगा ये ओके रेडी करना चलो हो मंजू जांग है अपा का जो फकली से सिंगांग जे पीछे लगा लिए वो ओ फिटी से चेन में जांग है मी सिंगांग जे पीछे में चेन करे ऐसे शांतनुगा सातनु इधर वाला वारी दे हला कोई वार है ऐसे ओ वा मुझे खंद्रे ओके दौड़ के आजा नुबा जगह करता कदाई नहीं बाजा सुनाई ओ मंजू फास्ट लाएगा मंजू सी मुबल्ली से वेरी गुड ओनली फास्ट एक्सेप्ट चलते हैं निपा हम जरक दे तल्ले मा ओइ रे गंगना चलेगा नहीं तो मैं उस आगे का शूट नहीं मैम हुजी जुमदे जौरे मॉर्निंग वॉक चलुबदगी को दुगा सिगा एलोवेरा आइगे एलोवेरा पाम्बी अम खक्तुना चोंथुई चरा मैम से यंगो अदो मनिंगदसु मैम थागरेबको अदो समाय तो लिंथो एलोवेरा से एगी यामना मथौ ताजबनिना को आई चरा पुनमक से लोय थादोकचेबको दुगा सिगा जेनम जे आइना कइबा दुम सेगाय लोकाय प्लास्टिक की केका बोयाम के काले बे पक्ता थाजलेबको अदो सिगा से एलोवेरा लिंथो दुगा सिगा जेनम जे फजरेको असिगे येनम से तपनी जाम फजरबनेबा अदुने मैम हाइदी कंग थानिना इसिंग हैबा खोटबा लेपा यादेबको जाना बीजिंग जंतदी फदेबको अदुगा सिगना खोगी हिंगोन लेरे अदुगा निमिचु खादामना हाइ थेंगजलेबको थबैंग खाम मा लोशनबसु लोशले दगी आइना दुम हिजाना पी मा दुम उदके मैम दुम हाइनको अदुदुगी दुम लेने अदुगा आइगी कोलेवाई आलू केका ममागा थाबदो समाय तौना फजरेबको
ꯑꯗꯨꯒ ꯑꯁꯤꯒꯅ ꯑꯩꯅ ꯍꯧꯖꯤꯛꯁꯦ ꯏꯁꯤꯡ ꯁꯥꯍꯜꯂꯤꯅꯦ ꯑꯕꯨꯡꯉꯣꯁꯦ ꯀꯩꯅꯣ ꯆꯠꯇꯣꯏꯅꯤꯅꯀꯣ ꯃꯥ ꯁ꯭ꯀꯨꯜꯗ ꯆꯠꯇꯣꯏꯅꯤꯅꯀꯣ ꯑꯗꯨꯗꯨꯒꯤ ꯏꯁꯤꯡ ꯁꯥꯍꯜꯂꯤꯅꯦꯕꯀꯣ ꯃꯥ ꯉꯁꯤ ꯃꯣꯏꯒꯤ ꯐꯤꯌꯔꯋꯦꯜ ꯑꯣꯏꯕꯅꯤꯅꯀꯣ ꯑꯗꯨꯗꯨꯒꯤ ꯉꯟꯇꯥꯅ ꯂꯨꯖꯗꯣꯏꯅꯤꯅ ꯑꯗꯨꯗꯨꯒꯤ ꯑꯩꯅ ꯏꯁꯤꯡꯗꯣ ꯁꯤꯒ ꯁꯥꯍꯜꯂꯦ ꯑꯁꯤꯒꯤ ꯇꯞꯁꯦ ꯈꯨꯆꯥꯎ ꯑꯃ ꯇꯧꯕꯅꯤꯀꯣ ꯃꯌꯥꯝ ꯂꯥꯏ ꯄꯥꯔꯣ ꯆꯠꯂꯣ ꯂꯥꯏ ꯄꯥꯔꯣ ꯆꯠꯂꯣ ꯆꯠꯂꯣ ꯑꯗꯨꯒ ꯍꯧꯖꯤꯛꯅ ꯑꯃꯨꯛ ꯑꯩꯈꯣꯏ ꯗꯥꯅ ꯕ꯭ꯔꯦꯛꯐꯥꯁꯀꯤ ꯃꯥꯅ ꯁꯤꯟꯈ꯭ꯔꯦꯀꯣ ꯇꯟ ꯍꯧꯈ꯭ꯔꯦ ꯆꯥ ꯂꯣꯟꯈ꯭ꯔꯦ ꯑꯗꯨꯒ ꯑꯩꯅ ꯁꯣꯝ ꯅꯥꯀꯟꯗ ꯊꯕꯛ ꯑꯃ ꯂꯣꯏꯁꯤꯜꯂꯤꯕꯀꯣ ꯗꯥꯅ ꯑꯃꯨꯛ ꯕ꯭ꯔꯦꯛꯐꯥꯁ ꯑꯣꯏꯅ ꯇꯧꯕꯤꯔꯦ ꯃꯥꯅ ꯑꯃꯨꯛ ꯃꯥꯏꯀꯩ ꯊꯕꯛ ꯇꯧꯅꯗ꯭ꯔꯒꯗꯤ ꯏꯇꯣꯝꯇꯅ ꯂꯣꯏ ꯅꯪꯕꯗꯣ ꯋꯥꯏꯑꯦꯕꯀꯣ ꯀꯩꯒꯤꯅꯣ ꯍꯥꯏꯗꯤ ꯑꯌꯨꯛ ꯉꯟꯅ ꯑꯉꯥꯡꯁꯦ ꯁ꯭ꯀꯨल ꯆꯠꯄꯅꯤꯅꯀꯣ ꯑꯗꯨꯗꯨꯒꯤ ꯇꯥꯂꯥꯕꯤꯗꯣ ꯏꯇꯣꯝꯇꯅ ꯉꯝꯗꯕ ꯑꯗꯨꯅ ꯗꯥꯅꯁꯨ ꯃꯇꯦꯡ ꯌꯥꯝꯅ ꯇꯧꯋꯤꯕꯀꯣ ꯑꯗꯣ ꯑꯌꯥꯝꯕ ꯑꯌꯨꯛꯀꯤ ꯕ꯭ꯔꯦꯛꯐꯥꯁꯁꯤ ꯗꯥꯅ ꯑꯗꯨꯝ ꯑꯌꯥꯝꯕ ꯇꯧꯕꯤꯔꯦ ꯑꯗꯨꯒ ꯑꯩꯅ ꯊꯕꯛ ꯑꯃ ꯑꯗꯨꯝ ꯂꯣꯏꯁꯤꯜꯂꯦꯕꯀꯣ ꯑꯗꯨꯒ ꯕꯨꯡꯉꯣꯁꯤꯒ ꯗ꯭ꯔꯦꯁ ꯇꯧꯈ꯭ꯔꯦ ꯃꯥ ꯆꯠꯄꯒꯤ ꯔꯦꯗꯤ ꯑꯣꯏꯔꯦꯕꯀꯣ ꯑꯗꯣ ꯑꯁꯤꯒ ꯃꯄꯤ ꯃꯔꯣꯏ ꯍꯦꯆꯅ ꯂꯩꯔꯦ ꯑꯁꯤ ꯂꯣꯏꯔꯒ ꯑꯩꯈꯣꯏ ꯑꯗꯨꯝ ꯄꯨꯟꯅ ꯑꯗꯨꯝ ꯆꯥ ꯊꯛꯃꯤꯟꯅꯗ꯭ꯔꯨꯕꯅꯦꯕꯀꯣ ꯉꯁꯤꯗꯤ ꯇꯟꯒ ꯑꯗꯨꯝ ꯆꯥ ꯑꯣꯏꯅ ꯄꯤꯊꯛꯑꯦ ꯑꯉꯥꯡꯁꯤꯡꯁꯦ ꯑꯉꯧ ꯑꯔꯥꯛ ꯀꯩꯀꯥ ꯇꯧꯗ꯭ꯔꯦꯕꯀꯣ ꯑꯗꯨꯒ ꯆꯥꯁꯤꯒ ꯂꯩꯔꯦ ꯆꯥꯁꯦ ꯉꯁꯤ ꯁꯨꯃꯥꯏꯅ ꯑꯩꯈꯣꯏ ꯃꯔꯤꯒꯤ ꯂꯣꯜꯂꯦꯕꯀꯣ ꯅꯍꯥꯟꯈꯩꯗꯤ ꯃꯣꯏ ꯆꯥ ꯌꯥꯝ ꯄꯤꯊꯛꯇꯕꯅꯦ ꯑꯗꯣ ꯍꯧꯖꯤꯛ ꯉꯁꯤꯁꯤꯗꯤꯀꯣ ꯑꯉꯧꯕ ꯀꯩꯀꯥ ꯇꯧꯕꯗꯣ ꯑꯩꯗꯣ ꯃꯇꯝꯗꯣ ꯃꯥꯅ ꯉꯟꯅ ꯆꯠꯄꯅꯤꯅ ꯅꯪꯗ꯭ꯔꯦꯕꯀோ ꯑꯗꯨꯗꯨꯒꯤ ꯆꯥ ꯑꯣꯏꯅ ꯇꯧꯔꯦ ꯑꯗꯨꯒ ꯇꯟ ꯑꯁꯤꯒ ꯂꯩꯔꯦꯀꯣ ꯃꯌꯥꯝ ꯇꯟꯁꯦ ꯍꯥꯎꯒꯗꯕ ꯃꯥꯟꯕ꯭ꯔꯥ ꯑꯩꯈꯣꯏ ꯗꯥꯏ ꯇꯟꯁꯦ ꯍꯥꯎꯒꯗꯕ ꯃꯥꯜꯂꯤꯀꯣ ꯑꯗꯨꯅꯦ ꯆꯥ ꯑꯩꯈꯣꯏ ꯃꯔꯤꯒꯤ ꯆꯥꯁꯤꯗ ꯂꯩꯔꯦꯕꯀꯣ ꯀꯩ ꯑꯩ ꯀꯔꯝꯕꯅꯣ ꯍꯥꯏꯗꯤ ꯆꯁꯃꯥꯒꯨꯝꯕ ꯊꯣꯏꯖꯣꯛꯅꯦ ꯅꯣꯏ ꯃꯌꯥꯝ ꯈꯟꯕꯗ ꯁ꯭ꯋꯦꯇꯔ ꯂꯩꯕ ꯉꯝꯖꯗ꯭ꯔꯦ ꯆꯥꯆꯧꯒꯤꯅꯤ ꯆꯥꯆꯧꯒꯤꯅꯤ ꯑꯆꯥꯝꯕꯁꯦ ꯃꯥ ꯄꯨꯂꯞ ꯄꯥꯏꯈꯠꯂꯨꯔꯦꯕ ꯀꯂꯔꯁꯤꯃꯨꯛ ꯃꯥꯒꯤꯅꯦꯅ ꯁꯨꯃꯥꯏꯅ ꯆꯤꯡꯊꯣꯔꯛꯏꯕ ꯆꯥꯕꯗ ꯉꯥꯎꯖꯕꯤ ꯆꯥꯔꯁꯤ ꯊꯛꯑꯁꯤ ꯅꯪꯅ ꯀꯩꯅꯣ ꯍꯧꯖꯤꯛ ꯑꯌꯨꯛ ꯉꯟꯇꯥꯁꯦ ꯏꯁꯄꯦꯛ ꯀꯧꯈꯠꯂꯛꯏꯁꯤꯅ ꯏꯪꯕ ꯈꯥꯡꯉꯤꯅꯤ ꯅꯪ ꯑꯂꯨꯝꯕ ꯐꯤꯒ ꯂꯩꯖꯗ꯭ꯔꯕꯣ ꯍꯥꯏꯁꯦ ꯂꯩꯖꯗ꯭ꯔꯦ ꯑꯩꯒꯤ ꯕꯣꯔꯥ ꯃꯥꯟꯕ ꯁ꯭ꯋꯦꯇꯔ ꯆꯍꯤ 36 ꯁꯨꯕ ꯑꯃꯒ ꯂꯩ ꯑꯩꯉꯣꯟꯗ ꯑꯗꯣ ꯀꯥꯏ ꯆꯠꯈ꯭ꯔꯕ ꯃꯗꯣ ꯑꯩꯅꯅꯦ ꯉꯔꯥꯡ ꯇꯨꯝꯕꯗ ꯅꯨꯡꯉꯥꯏꯇꯦ ꯂꯥꯛꯅ ꯂꯩꯕꯅꯤ ꯀꯥꯏꯗ ꯃꯤꯅ ꯇꯥꯔꯗꯤ ꯃꯤꯅ ꯎꯔꯗꯤ ꯈꯜꯂꯣꯏꯗ꯭ꯔꯕ ꯃꯁꯤ ꯁ꯭ꯋꯦꯇꯔꯒ ꯂꯩꯖꯗ꯭ꯔꯥ ꯀꯩꯅꯣ ꯅꯪ ꯆꯍꯤ 36 ꯐꯥꯕ ꯁ꯭ꯋꯦꯇꯔꯗꯔꯕ ꯅꯪꯒꯤ ꯂꯩꯔꯤꯁꯦ ꯑꯩ ꯁ꯭ꯋꯦꯇꯔꯗ ꯎꯠꯂꯛꯀꯦ ꯐꯝꯃꯨ ꯆꯥ ꯏꯪꯈ꯭ꯔꯅꯤ ꯍꯣꯔꯦꯟ ꯎꯠꯂꯣꯕ 36 ꯁꯨꯕ ꯁ꯭ꯋꯦꯇꯔꯗ ꯎꯠꯂꯛꯀꯦꯅꯦ ꯑꯩꯈꯣꯏ ꯕꯨꯡꯉꯣ ꯉꯁꯤ ꯐꯤꯌꯔꯋꯦꯜꯒꯤ ꯃꯥ ꯌꯥꯝ ꯑꯦꯛꯁꯥꯏꯇꯦड ꯑꯣꯏꯔꯤ ꯃꯥ ꯍꯣꯔꯦन ꯀꯄꯛꯇꯣꯏꯔꯁꯨ ꯈꯪꯗꯦ ꯀꯄꯛꯇꯣꯏꯔ ꯕꯨꯡꯉꯣ ꯀꯄꯛꯇꯣꯏꯔ ꯍꯥꯏꯕ ꯅꯪ ꯍꯣꯔꯦꯟ ꯑꯣꯖꯥꯁꯤꯡ ꯐꯖꯅ ꯈꯨꯔꯝꯃꯣ ꯈꯪꯕ꯭ꯔꯥ ꯑꯣꯖꯥꯁꯨ ꯈꯨꯔꯝꯃꯣ ꯑꯗꯒꯤꯗꯤ ꯐ꯭ꯔꯦꯟड्स ꯃꯌꯥꯝꯗꯨꯁꯨ ꯐꯖꯅ ꯍꯦꯟꯁꯦꯛ ꯇꯧꯅꯔꯒ ꯑꯩ ꯉꯁꯤ ꯐꯥꯎꯕꯗ ꯌꯦꯡꯉꯣ ꯑꯩꯒꯤ ꯏꯃꯥꯟꯅꯕꯤ ꯑꯃꯈꯛ ꯉꯁꯤ ꯐꯥꯎꯕꯗ ꯎꯅ ꯐꯪꯗ꯭ꯔꯦ ꯀ꯭ꯂꯥꯁ ꯂꯣꯏꯕꯗꯒꯤ ꯁꯪꯒꯤꯇꯥ ꯍꯥꯏꯅ ꯃꯌꯥꯡ ꯅꯨꯄꯤꯅꯦꯕ ꯑꯩꯈꯣꯏ ꯕꯦꯡꯒꯣꯂꯤꯗ ꯇꯝꯃꯛꯄꯅꯤꯅ ꯁꯥꯊꯤꯅ ꯂꯨꯅ ꯇꯤꯟꯅꯔꯛꯈ꯭ꯔꯕ ꯑꯩꯒ ꯄꯥꯂꯣꯡঘꯥꯠꯀꯤꯅꯦꯕ ꯁꯥꯊꯤꯅ ꯂꯨꯅ ꯇꯤꯟꯅꯔꯛꯈ꯭ꯔꯕ ꯑꯩꯒ ꯈꯪꯉꯕ ꯁꯪꯒꯤꯇꯥꯁꯦ ꯑꯗꯨꯅꯦ ꯑꯩꯅ ꯐꯦꯁꯕꯨꯛ ꯀꯩꯀꯥꯗꯒꯗꯤ ꯃꯌꯥꯝ ꯌꯦꯡꯉꯤꯅꯦ ꯃꯥꯁꯦ ꯃꯥꯒꯤ ꯀꯩꯅꯣ ꯑꯦꯀꯥꯎꯟꯒ ꯍꯥꯡꯉꯝꯒꯗ꯭ꯔꯥ ꯈꯣꯠꯂꯝꯒꯗ꯭ꯔꯥ ꯍꯥꯏꯅ ꯂꯩ ꯊꯤ ꯐꯪꯗꯦꯕꯣ ꯑꯗꯨꯅ ꯁ꯭ꯀꯨꯜꯁꯦ ꯂꯣꯏꯕ ꯅꯨꯃꯤꯠꯁꯤꯅ ꯃꯇꯨꯡꯗꯒꯤ ꯅꯃꯥꯟꯅꯕ ꯀꯔꯝ ꯀꯥꯟꯗ ꯐꯪꯅꯗꯣꯏꯕ ꯒꯦꯔꯟꯇꯤ ꯅꯥꯏ ꯈꯪꯉꯕ ꯑꯗꯨꯅ ꯀꯣꯂꯦꯖꯇꯨꯗꯤ ꯅꯪ ꯀꯔꯝꯕ ꯀꯣꯂꯦꯖ ꯇꯝꯈꯤꯗꯣꯏꯕ ꯀꯩꯅꯣ ꯂꯩꯄꯣꯟꯇꯦ ꯑꯗꯨꯅ ꯐꯖꯅ ꯉꯁꯤ ꯍꯛ ꯇꯧꯅꯔꯣ ꯍꯦꯟꯁꯦꯛ ꯇꯧꯅꯔꯣ ꯉꯁꯤꯁꯦ ꯂꯥꯁ ꯗꯦꯅꯤ ꯅꯣꯏꯒꯤ ꯄꯔꯤꯈꯥꯅꯤꯅ ꯐꯪꯅꯕꯅꯤꯅ ꯀ꯭ꯂꯥꯁꯀꯤ ꯑꯣꯏꯅꯒꯤ ꯋꯥꯔꯤꯅꯤ ꯀꯣ ꯍꯣꯔꯦꯟ ꯐꯖꯅ ꯇꯧꯔꯣ ꯆꯠꯂꯣ ꯍꯣꯔꯦꯟ ꯀꯄꯧ ꯈꯔ ꯏꯆꯥ ꯅꯨꯄꯥꯁꯦ ꯌꯥꯝ ꯑꯦꯛꯁꯥꯏꯇꯦड ꯑꯣꯏꯕ ꯀꯩꯅꯣ ꯃꯥ ꯅꯨꯡꯉꯥꯏꯇꯅ ꯑꯩꯁꯦ ꯍꯔꯥꯎꯕꯅ ꯂꯣꯏꯔꯦ ꯄꯩꯁꯥ ꯇꯤꯡꯕꯩ ꯂꯝꯕꯤ ꯀꯗꯥꯏ ꯂꯣꯏꯗꯣꯏꯕ ꯀꯣꯂꯦꯖ ꯀꯥꯔꯒ ꯑꯃꯨꯛ ꯍꯦꯜꯂꯛꯇꯣꯏꯅꯣ ꯆꯥꯊꯣꯏꯕꯤ ꯍꯥꯎꯕ꯭ꯔꯣ ꯑꯩꯈꯣꯏ ꯆꯥꯊꯣꯏꯕꯤ ꯃꯁꯝ ꯀꯛꯈ꯭ꯔꯦ ꯇꯨꯝꯃꯦ ꯐꯖꯗ꯭ꯔꯥ ꯌꯦꯡꯉꯨ ꯆꯥ ꯌꯥꯝ ꯄꯥꯝꯃꯦ ꯃꯥꯗꯤ ꯆꯥ ꯌꯥꯝ ꯄꯥꯝꯃꯦ ꯆꯥ ꯊꯛꯏ ꯆꯪꯁꯦ ꯍꯥꯎꯅ ꯑꯗꯨꯅ ꯅꯨꯡꯗꯥꯡꯗ ꯇꯤꯟꯅ ꯀꯣꯛ ꯃꯈꯅꯥꯎꯁꯤꯒ ꯆꯥ ꯄꯥꯝꯕꯤꯅꯤꯁꯦ ꯐꯠꯇꯦ ꯍꯥꯏꯅ ꯁꯨꯝ ꯊꯛꯇꯣꯏꯅꯦꯕ ꯃꯥ ꯅꯪ ꯇꯟ ꯀꯌꯥ ꯆꯥꯔꯒꯦ ꯐꯕ ꯑꯅꯤꯒ ꯑꯍꯨꯝꯒ ꯆꯥꯔꯗꯤ ꯐꯕ ꯇꯥꯃꯣ ꯂꯣꯏꯁꯤꯜꯂꯒꯦ ꯍꯣꯔꯦꯟ ꯑꯃꯨꯛ ꯃꯈꯥ ꯇꯥꯕ ꯚꯤꯗꯤꯑꯣ ꯑꯗꯨꯝ ꯍꯥꯞꯆꯒꯦ ꯃꯌꯥꯊꯪ ꯄꯤꯕꯤꯔꯣ ꯏꯆꯥꯅꯨꯄꯥ ꯂꯣꯏꯁꯤꯟꯅꯤꯡꯗꯕ ꯇꯟꯅ ꯃꯄꯥꯅ ꯂꯣꯏꯁꯤꯟꯒꯅꯤ ꯑꯀꯟꯕ ꯋꯥꯁꯛꯄꯅ ꯍꯥꯏꯔꯤ ꯅꯨꯄꯥ ꯆꯥ ꯂꯣꯏꯕ ꯉꯝꯗꯕ ꯃꯄꯥꯟ ꯆꯥꯒꯅꯤ ꯑꯀꯟꯕ ꯋꯥꯁꯛꯀ ꯀꯣꯟꯅꯅ ꯃꯁꯤ ꯏꯄꯥꯔꯣꯝꯗꯒꯤ ꯄꯨꯔꯣꯟ 3 ꯏꯃꯥꯔꯣꯝꯗꯒꯤ ꯄꯨꯔꯣꯟ 3 ꯑꯩ ꯇꯟꯒ ꯆꯥꯈꯤꯗꯤ ꯑꯩ ꯆꯥꯗꯤ ꯀꯦꯃꯦꯔꯥ ꯅꯝꯃꯗꯤꯕꯨ ꯅꯪꯒ ꯆꯥꯃꯤꯟꯅꯕꯁꯦ ꯑꯩ ꯀꯤꯖꯩ
ꯀꯨꯟꯊ꯭ꯔꯥ ꯃꯔꯤꯅ ꯁꯥꯈꯤꯅꯤ ꯌꯥ ꯊꯪꯕꯤꯔꯣ ꯂꯣꯏꯁꯤꯟꯖꯔꯒꯦ ꯑꯩ ꯇꯪ ꯀꯌꯥ ꯆꯥꯔꯦ ꯍꯥꯎꯋꯦ ꯃꯌꯥꯝ ꯍꯣꯏ ꯑꯃꯨꯛ ꯊꯦꯡꯅꯔꯁꯤꯀꯣ ꯑꯗꯨꯒ ꯁꯤꯒ ꯕꯨꯡ ꯁ꯭ꯀꯨꯜꯒꯤꯗꯃꯛꯇ ꯊꯣꯛꯈ꯭ꯔꯦ ꯉꯁꯤ ꯃꯣꯏꯒꯤ ꯐꯤꯌꯔꯋꯦꯜꯅꯤꯅꯀꯣ ꯃꯌꯥꯝ ꯍꯥꯏꯗꯤ ꯃꯊ꯭ꯋꯥꯏꯗꯨꯁꯨ ꯅꯨꯡꯉꯥꯏꯇꯦ ꯑꯗꯒꯤꯗꯤ ꯀꯩꯅꯣꯝ ꯇꯧꯕꯗꯣ ꯑꯗꯨꯗꯨꯅꯦ ꯃꯥꯅ ꯇꯧꯔꯤꯁꯦ ꯉꯁꯤꯁꯦ ꯑꯗꯩꯗꯤ ꯑꯗꯨꯝ ꯊꯤꯟꯗꯣꯛꯄꯤꯔꯦꯀꯣ ꯑꯩꯈꯣꯏ ꯇꯥꯅ ꯊꯤꯜꯂꯨꯗꯣꯏꯅꯦ ꯑꯗ ꯃꯈꯥ ꯇꯥꯅ ꯑꯗꯨꯝ ꯃꯌꯥꯝ ꯑꯗꯨꯝ ꯌꯦꯡꯁꯤꯀꯣ ꯌꯦꯡꯉꯨꯅ ꯈꯣꯡꯎꯞꯇꯣ ꯑꯃꯨꯛ ꯂꯣꯏꯔꯅꯤ ꯁꯤ ꯐꯥꯖꯜꯂꯦ ꯆꯣꯠꯄꯨ ꯆꯣꯠꯂꯤꯅꯦ ꯁꯤꯠꯇꯣ ꯇꯥꯗꯣꯔꯤꯕꯣ ꯄꯩꯁꯥ ꯀꯥꯏ ꯆꯪꯈ꯭ꯔꯦ ꯇꯥꯍꯧꯅꯤꯁꯤꯅ ꯆꯣ ꯑꯩꯅ ꯑꯩꯈꯣꯏ ꯀꯨꯠ ꯌꯥꯝ ꯇꯥꯡꯕꯗꯣ ꯀꯃꯥꯏꯅ ꯇꯧꯗꯣꯔꯤꯕ ꯀꯣꯛꯇꯕꯗꯣ ꯀꯩ ꯂꯥꯛꯅꯣ ꯇꯧꯔꯛꯏꯁꯤꯕꯣ ꯄꯩꯁꯥ ꯀꯩꯅꯣ ꯁꯤ ꯍꯔꯥꯎꯔꯤꯅꯦ ꯁꯤ ꯏꯁꯜꯂꯦ ꯍꯥꯏꯅ ꯀꯩꯅꯣꯅꯦ ꯁꯤ ꯑꯗꯨꯅꯦ ꯁꯤ ꯏꯁꯜꯂꯦ ꯍꯥꯏꯅ ꯍꯔꯥꯎꯔꯤꯔ ꯀꯩꯅꯣ ꯁꯤꯕꯨ ꯋꯥꯡ ꯃꯥꯡ ꯂꯥꯛꯏꯅꯦ ꯐꯤꯒꯁꯦ हरे कृष्णा तेरा क्या है बा तेरा वाला वो सोना सोना आदित्य सिंह ये मम्मी के था ये वाओ वेरी नाइस कनाना बेबी ओ जसिंगना प्रिंट तौरी मी हेमता अदुगी सिगा तो मान लावा सना भी कोन हाना जेंगी कोन सिगा सुगी बम लई रे सिगा से लई रे मनी पर्स सुमोना मी सुमोना ना सिगा सु लई रे गिफ्ट जान पे हे मैम ना चिकन पे फोटो जी यंगे सिगसु फोटो मैम मोई सरना कनो तौरे चिंथोगा पिपीरे अदुगा सिगसु मोई ग्रुप फोटो निको सिगसु लईरे अदुगा असी फोटो से याम नुसिबा वाइदा फोटो से पितनु पियगे नुसिद्रो याम नुसिये फोटो मैम से मोईगी मेमोरी निको 누가 시가 그냥 되게는 비례 콜롬 까게가 미스 미나나 비례니스나 누가 까나까나나 깨게 비례게도 하랬게 시그라 비례 맞아 안강신이 비례라 Your future is bright. Nagi sina misumona aduna sina gurukul school na ko mogi team na gurukul gi school gi mogi odha gi team na pirakpane asigi gift sina ko dum mayam dum hangdo ga dum yanga lake aduga asiga kolom pen mayam ma ko asina bag ka sara ga am shidro cute oidro ja sikra bi ba Elina oh Elina be ja so cute Elina tam shi Elina gi se kolom Elina की हैंडराइटिंग ने से पूरा छपा दुमाई तो यहाँ फंसे ये वो सब बीते संदास हैंडराइटिंग खूब जमता है आपकी सिगा बेग सिगा का समाइना हापा का समाइन बेग मचाम का सारा का अदाई दी काइनो कोलम सीमा का हापा का समाइना का बेग का सेमे वान नुशीद्रा बा हम नुशी हम याद जब Sina kana pireba sidi kaino dumai tawe ningthorol gi da kisna gi kana ja hoga thoibia aduni ne du da yam bhaja tawe kana toine sibo yam bhaja tawi ne sidia kana be no yam bhaja ye am chi ye मम्मी ने मारी mami rakte from rakte ko bye bye adita bhaiya haraga aduga asi kaino si pen ma ra ko si pen ji ma ka hape pen ma ka hape lo thokino aduga siga ka magi wish pirei ko पूरा संदेश में आदित्य भैया जो भी पल गुजरे आपके साथ वो सब बीते शानदार कानो आपकी हर एक याद को ठीक है ना इधर पापा का थोक दे दे दुनिया में आप सीने करा भी नो सामने तो मना ओ सामने तो मना पिरा पसी ना हम लोग सी है नंदी सर्वे तो क्रोमक क्रोम मिसो तो क्रोमक क्रोम ना अच्छा अदुगा सिना कनाना पिरेनो डायरी मिस संगीताना पिरपने सिसिना याम नुसिको विश म्याम तौबिरे मोगी फ्यूचर की दमकता को याम सिजानिदा असिना कइनो असिना कना पिरे अमित शाह ने पिरे पर्स मनी पर्स ओ माय गॉड पर्स नोगी पर्स पाइ दोरेने अदुगा असिना कना पिरे बा तु आदित्य सुमना फ्रॉम सुमना सिंह ओ मिस सुमना ना अच्छा तो करे द्रुमा yang kuno na नहीं asiga khudai mate kasu yaure phadi kasu yaure ko
Cây khali wa samya mun rak da nga कोट कसे लोरे केक ते सन ने लाख पगी ना दु फ्रिज जु पुब्रा ने तेगी मोगी स्कूल की क्लास लोरे दुगा हुजी कॉलेज की लाइफ मो इलेक्ट्रो बने को बुंगोय जे कॉलेज की लेवल दम चत्रो बने स्कूल की लाइफ लोरे दुगा टेस्ट थारानी टेस्ट थाब लोरेगा फाइनल एग्जाम थारानी फाइनल एग्जाम थारागा रिजल्ट आउट लोरेगा कॉलेज कारनी अदुने मयाम मागी मेमोरी होंगना बगी स्कूल लाइफ की को असि मेमोरी होंगना बायना इन दुम कैप्चर तौजबनी को मैम हम शिको आंगांग सिंगना ओझा सिंगना समायना विश पिबिरकपा चादको सत्ती नुंगशी दुगा पिरक हाइदी पिरक विश पुनमक लोइना सक्सेस लेबा नत्रा अदु हौजि मका पुजेंगिनी नंना का बदो जेंगिनी ने नंदी आइना ngang ba matan nangdi kapte nangdi ngoda mohina sawi saudra aina nangna kapasi jengning ba chena heta sawi nongma fajana phugani ene sajai ba da chingani ga dina kapani dana ha hangdu nu thamune sana ru ke dau no ne ngai ma idea to me bye bye to thoi abungo bye bye fajana to he kali no video da jaw ha ba da ma chani se ma hoje ene dinna mi se ma som da excited be sigan haina mi se ma jari ni ba ta jalu du me ba okay bye bye mayam mai pachi mayam solution bi gi ge pham jana chana ko duga tamo bye bye hero ai sam lem jen ta hai ko ta ko bye bye ka se sam lem kremi ma cha ai sai kai ba kai do asing mi hai ja bon de ne bye bye to ro bye bye tata mayam